ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯃꯅꯤꯄꯨꯔ ꯃꯤꯌꯥꯝꯒꯤꯗꯃꯛ ꯇꯧꯒꯅꯤ ꯍꯥꯏꯈꯤꯕ ꯊꯕꯛꯁꯤꯡꯗꯤ ꯃꯄꯨꯡ ꯐꯥꯅ ꯇꯧꯔꯒ ꯎꯠꯀꯅꯤ, ꯅꯤꯁꯤꯀꯥꯟꯇ꯫ ꯃꯤꯈꯜꯗ ꯁꯔꯨꯛ ꯌꯥꯔꯒꯦ ꯍꯥꯏꯅ ꯆꯣꯡꯊꯣꯔꯛꯂꯤꯕ ꯑꯁꯤ ꯂꯅꯥꯏꯒꯤ ꯁꯦꯜ ꯇꯥꯟꯒꯦ ꯑꯃꯗꯤ ꯊꯤꯀꯥ ꯇꯧꯒꯦ ꯍꯥꯏꯅ ꯊꯣꯛꯂꯛꯄ ꯅꯠꯇꯦ꯫ ꯃꯅꯤꯄꯨꯔ ꯏꯃꯥꯒꯤ ꯑꯃꯗꯤ ꯃꯤꯌꯥꯝꯒꯤ ꯊꯧꯒꯜ ꯃꯄꯨꯡ ꯐꯥꯅ ꯄꯥꯡꯊꯣꯛꯂꯝꯒꯦ ꯍꯥꯏꯅ ꯄꯣꯂꯤꯇꯤꯛꯁꯀꯤ ꯂꯝꯕꯤ ꯑꯁꯤꯗ ꯆꯪꯂꯛꯈꯤꯕꯅꯤ꯫ ꯃꯤꯑꯣꯏ ꯈꯔꯅꯗꯤ ꯋꯥ ꯆꯥꯎꯅ ꯆꯥꯎꯅ ꯉꯥꯡꯉꯤ ꯍꯥꯏꯕꯤꯔꯝꯕ ꯌꯥꯏ, ꯑꯗꯨꯕꯨ ꯑꯩꯅ ꯃꯤꯌꯥꯝꯗ ꯊꯝꯖꯔꯤꯕ ꯋꯥꯐꯝꯁꯤꯡ ꯑꯁꯤ ꯄꯨꯛꯆꯦꯜ ꯁꯦꯡꯅ ꯃꯤꯌꯥꯝꯒꯤꯗꯃꯛ ꯇꯧꯒꯦ ꯈꯟꯖꯕ ꯑꯃꯗꯤ ꯑꯩꯅ ꯇꯧꯒꯗꯕ ꯊꯕꯛ ꯈꯨꯇꯧ ꯑꯗꯨꯒꯤ ꯃꯑꯣꯡ ꯑꯗꯨ ꯃꯤꯌꯥꯝꯗ ꯊꯝꯖꯕꯅꯤ꯫ ꯃꯔꯝ ꯑꯗꯨꯅ ꯃꯅꯤꯄꯨꯔ ꯃꯤꯌꯥꯝꯒꯤꯗꯃꯛ ꯇꯧꯒꯅꯤ ꯍꯥꯏꯈꯤꯕ ꯊꯕꯛꯁꯤꯡꯗꯤ ꯃꯄꯨꯡ ꯐꯥꯅ ꯇꯧꯔꯒ ꯎꯠꯀꯅꯤ ꯍꯥꯏꯅ ꯀꯩꯁꯥꯝꯊꯣꯡ ACꯗ ꯏꯟꯗꯤꯄꯦꯟꯗꯦꯟ ꯃꯤꯔꯦꯞ ꯑꯣꯏꯔꯤꯕ ꯅꯤꯁꯤꯀꯥꯟꯇ ꯁꯥꯐꯝꯅ ꯐꯣꯡꯗꯣꯛꯈ꯭ꯔꯦ꯫ ꯋꯥꯐꯝꯁꯤꯡ ꯑꯁꯤ ꯁꯦꯒꯥ ꯔꯣꯗ ꯈ꯭ꯋꯥꯏꯔꯥꯛꯄꯝ ꯂꯩꯀꯥꯏꯗ ꯂꯩꯕ ꯀꯝꯃꯨꯅꯤꯇꯤ ꯍꯣꯜꯗ ꯇꯤꯝ ꯅꯤꯁꯤꯀꯥꯟꯇꯅ ꯁꯤꯟꯗꯨꯅ ꯄꯥꯡꯊꯣꯛꯈꯤꯕ ꯄꯣꯂꯤꯇꯤꯀꯦꯜ ꯀꯟꯐꯔꯦꯟꯁ ꯑꯃꯗ ꯐꯣꯡꯗꯣꯛꯈꯤꯕꯅꯤ꯫ ꯊꯧꯔꯝ ꯑꯗꯨꯗ ꯃꯍꯥꯛꯅ ꯃꯈꯥ ꯇꯥꯔꯗꯨꯅ ꯍꯥꯏ, ꯑꯩꯅ ꯚꯣꯠ ꯂꯦꯞꯀꯦ ꯍꯥꯏꯅ ꯆꯣꯡꯊꯣꯔꯛꯂꯤꯕ ꯑꯁꯤ ꯇꯁꯦꯡꯅ ꯃꯅꯤꯄꯨꯔꯗ ꯆꯥꯎꯅ ꯑꯍꯣꯡꯕ ꯑꯃ ꯄꯥꯝꯕꯗꯒꯤ ꯊꯣꯛꯂꯛꯄꯅꯤ꯫ ꯃꯅꯤꯄꯨꯔꯒꯤ ꯂꯨꯆꯤꯡꯕꯁꯤꯡꯅ ꯄꯥꯡꯊꯣꯛꯂꯤꯕ ꯊꯕꯛ ꯊꯧꯔꯝꯁꯤꯡꯅ ꯃꯤꯠꯌꯦꯡ ꯁꯥꯟꯗꯕꯒꯤ ꯆꯥꯎꯅ ꯃꯃꯤ ꯇꯥꯏ꯫ ꯈꯨꯗꯝ ꯑꯣꯏꯅ ꯍꯥꯏꯔꯕꯗ, ꯉꯁꯤ ꯏꯝꯐꯥꯜ ꯃꯅꯨꯡꯗ ꯂꯩꯔꯤꯕ ꯌꯨꯝꯁꯤꯡꯒꯤ ꯌꯨꯝꯐꯝꯁꯤꯡ ꯂꯝꯕꯤꯅ ꯍꯦꯟꯅ ꯂꯣꯏꯅ ꯋꯥꯡꯈꯠꯈꯤꯕꯅ ꯅꯣꯡ ꯍꯦꯛ ꯇꯥꯔꯛꯄꯗ ꯃꯤꯌꯥꯝꯅ ꯆꯥꯎꯅ ꯈꯨꯗꯣꯡꯆꯥꯗꯕ ꯀꯌꯥ ꯃꯥꯌꯣꯛꯅꯔꯦ꯫ ꯏꯝꯐꯥꯜ ꯃꯌꯣꯜꯗ ꯂꯩꯔꯤꯕ ꯀꯩꯁꯥꯝꯊꯣꯡꯗ ꯉꯁꯤꯁꯨ ꯊꯛꯅꯅꯕ ꯑꯐꯕ ꯏꯁꯤꯡ ꯐꯥꯎꯕ ꯃꯇꯤꯛ ꯆꯥꯗꯅ ꯐꯪꯍꯟꯗꯅ ꯂꯩꯔꯦ꯫ ꯂꯨꯆꯤꯡꯕꯁꯤꯡ ꯑꯁꯤꯅ ꯃꯤꯌꯥꯝꯕꯨ ꯊꯃꯣꯏ ꯁꯦꯡꯅ ꯅꯨꯡꯁꯤꯗꯨꯅ ꯊꯕꯛ ꯇꯧꯕꯒꯤ ꯋꯥꯈꯜꯂꯣꯟ ꯑꯃꯠꯇ ꯌꯥꯎꯕ ꯎꯗꯦ꯫ ꯃꯅꯤꯄꯨꯔꯗ ꯂꯩꯔꯤꯕ ꯏꯁꯨꯁꯤꯡ ꯑꯁꯤ ꯀꯣꯛꯍꯟꯅꯅꯕ ꯍꯣꯠꯅꯒꯦ ꯑꯃꯗꯤ ꯏꯟꯗꯤꯌꯥꯒꯤ ꯆꯥꯎꯈꯠꯂꯕ ꯁ꯭ꯇꯦꯠꯁꯤꯡꯒꯤ ꯃꯅꯨꯡꯗ ꯑꯃ ꯑꯣꯏꯍꯟꯅꯤꯡꯕꯒꯤ ꯋꯥꯈꯜꯂꯣꯟꯗ ꯀꯠꯊꯣꯛꯄ ꯑꯃꯒ ꯂꯣꯏꯅꯅ ꯊꯕꯛ ꯇꯧꯒꯦ ꯍꯥꯏꯅ ꯆꯪꯂꯛꯈꯤꯕꯅꯤ꯫ ꯏꯟꯗꯤꯄꯦꯟꯗꯦꯟꯠꯇ ꯚꯣꯠ ꯂꯦꯞꯄ ꯍꯥꯏꯕꯁꯤ ꯑꯇꯣꯞꯄ ꯄꯥꯔꯇꯤꯁꯤꯡꯗꯒꯤ ꯁꯄꯣꯔꯠ ꯑꯃ ꯐꯥꯎꯕ ꯐꯪꯕ ꯅꯠꯇꯦ꯫ ꯑꯗꯨꯕꯨ ꯀꯩꯁꯥꯝꯊꯣꯡ ACꯗ ꯇꯤꯝ ꯅꯤꯁꯤꯀꯥꯟꯇ ꯀꯧꯕ ꯇꯤꯝ ꯑꯃꯒ ꯂꯣꯏꯅꯅ ꯃꯤꯌꯥꯝꯒ ꯄꯨꯟꯅ ꯍꯣꯠꯅꯔꯤꯕ ꯑꯁꯤꯅ ꯃꯤꯈꯜ ꯑꯁꯤꯗ ꯁꯣꯏꯗꯅ ꯃꯥꯏ ꯄꯥꯛꯀꯅꯤ ꯍꯥꯏꯕꯒꯤ ꯆꯞ ꯆꯥꯕ ꯊꯥꯖꯕ ꯂꯩ꯫ ꯂꯣꯏꯅꯅ ꯃꯥꯏ ꯄꯥꯛꯂꯕ ꯃꯇꯨꯡꯗ ꯉꯝꯖꯕꯤ ꯊꯥꯗꯨꯅ ꯃꯤꯌꯥꯝꯒꯤ ꯑꯃꯗꯤ ꯃꯅꯤꯄꯨꯔ ꯏꯃꯥꯒꯤ ꯊꯧꯒꯜ ꯃꯄꯨꯡ ꯐꯥꯅ ꯁꯣꯏꯗꯅ ꯇꯧꯒꯅꯤ ꯍꯥꯏꯅ ꯐꯣꯡꯗꯣꯛꯈꯤ꯫ ꯉꯁꯤꯒꯤ ꯊꯧꯔꯝ ꯑꯗꯨꯗ ꯄꯗ꯭ꯃꯁ꯭ꯔꯤ ꯅꯥꯕ ꯋꯥꯔꯦꯞꯄ ꯇꯣꯡꯒ꯭ꯔꯨꯝ ꯖꯨꯒꯦꯁꯣꯔ, ꯁꯥꯎꯕꯝ ꯏꯟꯗ꯭ꯔꯃꯅꯤ, ꯃꯥꯏꯁꯅꯥꯝ ꯖꯣꯏ, ꯑꯣꯏꯅꯥꯝ ꯔꯣꯃꯤꯌꯣ, ꯂꯥꯏꯁ꯭ꯔꯝ ꯗꯦꯕꯣ, ꯆꯣꯡꯊꯥꯝ ꯏꯕꯣꯌꯥꯏꯃ, ꯂꯥꯏꯁ꯭ꯔꯝ ꯑꯆꯧꯅꯆꯤꯡꯕꯁꯨ ꯄ꯭ꯔꯁꯤꯗꯦꯟꯠ ꯃꯦꯝꯕꯔ ꯑꯣꯏꯅ ꯁꯔꯨꯛ ꯌꯥꯈꯤ꯫ ꯑꯇꯣꯞꯄ ꯑꯦꯗꯤꯇꯣꯔꯤꯌꯦꯜꯒꯤ ꯀꯂꯝ ꯑꯃꯗꯅ, ꯃꯊꯪꯒꯤ ꯆꯤꯐ ꯃꯤꯅꯤꯁꯇꯔ ꯀꯅꯥꯅꯣ ꯍꯧꯖꯤꯛ ꯐꯥꯎꯕꯒꯤꯗꯤ ꯑꯃꯝꯕ ꯋꯥꯍꯪ ꯑꯣꯏꯔꯦ꯫ ꯐꯦꯕ꯭ꯔꯨꯋꯥꯔꯤ 28 ꯑꯃꯁꯨꯡ ꯃꯥꯔꯆ 5ꯗ ꯇꯥꯡꯀꯛ ꯑꯅꯤ ꯊꯣꯛꯅ ꯄꯥꯡꯊꯣꯛꯀꯗꯕ 12 ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯃꯇꯨꯡꯗ ꯁꯣꯏꯗꯅ ꯂꯤꯡꯂꯒꯗꯕ ꯁ꯭ꯇꯦꯠ ꯑꯁꯤꯒꯤ ꯑꯅꯧꯕ ꯂꯩꯉꯥꯛ ꯀꯅꯥꯅ ꯂꯨꯆꯤꯡꯒꯗꯧꯔꯤ? ꯍꯥꯏꯕꯗꯤ ꯆꯤꯐ ꯃꯤꯅꯤꯁꯇꯔ ꯀꯅꯥꯅ ꯑꯣꯏꯒꯗꯧꯔꯤ? ꯋꯥꯍꯪ ꯑꯁꯤꯒꯤ ꯄꯥꯎꯈꯨꯝ ꯍꯧꯖꯤꯛ ꯐꯥꯎꯕꯒꯤꯗꯤ ꯑꯃꯝꯕꯗ ꯂꯩꯔꯤ꯫ ꯄꯥꯎꯈꯨꯝ ꯂꯩꯇ꯭ꯔꯤꯕ ꯋꯥꯍꯪ ꯑꯣꯏꯔꯤ꯫ ꯑꯗꯨꯕꯨ 11 ꯁꯨꯕ ꯁ꯭ꯇꯦꯠ ꯑꯦꯁꯦꯝꯕ꯭ꯂꯤ ꯃꯇꯨꯡꯗꯒꯤ ꯂꯤꯡꯂꯛꯈꯤꯕ ꯆꯨꯡꯁꯤꯟꯅꯕ ꯂꯩꯉꯥꯛꯁꯤꯕꯨ ꯂꯨꯆꯤꯡꯂꯛꯂꯤꯕ ꯑꯗꯨꯒ ꯄꯥꯡꯊꯣꯛꯂꯒꯗꯕ ꯃꯤꯈꯜꯁꯤꯗꯁꯨ ꯁꯤꯠ 40ꯗꯒꯤ 45 ꯐꯥꯎꯕ ꯐꯪꯗꯨꯅ ꯑꯦꯕꯁꯣꯂꯨꯠ ꯃꯦꯖꯣꯔꯤꯇꯤ ꯐꯪꯒꯅꯤ꯫ ꯕꯤꯖꯦꯄꯤ ꯈꯛꯇꯒꯤ ꯂꯩꯉꯥꯛ ꯑꯃ ꯂꯥꯛꯂꯒꯅꯤ ꯍꯥꯏꯔꯤꯕ ꯕꯤꯖꯦꯄꯤꯒꯤ ꯃꯥꯏꯀꯩꯗꯒꯤ ꯍꯟꯗꯛꯀꯤ ꯃꯤꯈꯜ ꯑꯁꯤꯗ ꯆꯤꯐ ꯃꯤꯅꯤꯁꯇꯔꯤꯌꯦꯜ ꯀꯦꯟꯗꯤꯗꯦꯠ ꯄꯨꯊꯣꯛꯇꯨꯅ ꯂꯥꯎꯊꯣꯛꯂꯒ ꯃꯤꯈꯜꯁꯤ ꯊꯦꯡꯅꯔꯛꯄ ꯑꯣꯏꯔꯒꯗꯤ ꯋꯥꯍꯪꯁꯤꯒꯤ ꯆꯞ ꯆꯥꯕ ꯄꯥꯎꯈꯨꯝ ꯈꯛ ꯑꯣꯏꯗ꯭ꯔꯕꯁꯨ ꯑꯄꯨꯟꯕ ꯁꯤꯠ 60ꯃꯛꯇ ꯂꯝꯕꯥ ꯇꯧꯔꯤꯕ ꯕꯤꯖꯦꯄꯤꯒꯤ ꯑꯣꯏꯅꯗꯤ ꯅꯥꯈꯩ ꯁꯦꯡꯂꯦ ꯍꯥꯏꯅ ꯍꯥꯏꯕ ꯐꯥꯎꯕꯗꯤ ꯌꯥꯔꯕꯅꯤ꯫ ꯑꯗꯨꯕꯨ ꯍꯧꯖꯤꯛ ꯐꯥꯎꯕꯒꯤꯗꯤ ꯕꯤꯖꯦꯄꯤꯒꯤ ꯃꯥꯏꯀꯩꯗꯒꯤ ꯆꯤꯐ ꯃꯤꯅꯤꯁꯇꯔꯤꯌꯦꯜ ꯀꯦꯟꯗꯤꯗꯦꯠꯅꯤ ꯍꯥꯏꯗꯨꯅ ꯈꯨꯗꯣꯝꯕꯤ ꯊꯤꯜꯂꯛꯄ ꯂꯩꯇ꯭ꯔꯦ꯫ ꯑꯃꯔꯣꯝꯗꯕꯨꯗꯤ ꯈꯨꯗꯣꯝꯕꯤ ꯊꯤꯜꯂꯛꯄ ꯅꯠꯇ꯭ꯔꯒꯅ ꯊꯤꯜꯂꯛꯇꯕꯒꯤ ꯋꯥꯐꯝ ꯅꯥꯀꯜꯗ ꯊꯝꯈ꯭ꯔꯒ ꯆꯨꯡꯁꯤꯟꯅꯕ ꯂꯩꯉꯥꯛꯁꯤꯕꯨ ꯂꯨꯆꯤꯡꯂꯛꯂꯤꯕ ꯕꯤꯖꯦꯄꯤꯒꯤ ꯃꯥꯏꯀꯩꯗꯒꯤ ꯆꯤꯐ ꯃꯤꯅꯤꯁꯇꯔ ꯑꯃ ꯂꯩꯔꯤꯕꯅ ꯋꯥꯍꯪꯁꯤ ꯍꯪꯅꯤꯡꯉꯥꯏꯕꯨꯗꯤ ꯑꯣꯏꯗ꯭ꯔꯕꯅꯤ, ꯍꯪꯐꯝꯁꯨ ꯊꯣꯛꯇ꯭ꯔꯕꯅꯤ꯫ ꯑꯗꯨꯕꯨ ꯐꯦꯕ꯭ꯔꯨꯋꯥꯔꯤ 8, 2022ꯗ ꯅꯤꯇꯥꯏꯕ ꯆꯨꯊꯦꯛꯇ ꯂꯩꯕ ꯊꯝꯕꯥꯜ ꯁꯪꯂꯦꯟꯗ ꯁꯦꯟꯕꯥ ꯆꯍꯤ 2022, 2023ꯒꯤ ꯑꯣꯏꯅ ꯌꯨꯅꯤꯌꯟ ꯐꯥꯏꯅꯥꯟꯁ ꯃꯤꯅꯤꯁꯇꯔꯅ ꯄꯥꯔꯂꯤꯌꯥꯃꯦꯟꯠꯇ ꯇꯦꯕꯜ ꯇꯧꯈꯤꯕ ꯌꯨꯅꯤꯌꯟ ꯕꯖꯦꯠꯀꯤ ꯃꯇꯥꯡꯗ ꯕꯤꯖꯦꯄꯤꯒꯤ ꯂꯨꯆꯤꯡꯕ ꯑꯃꯁꯨ ꯑꯣꯏꯔꯤꯕ ꯌꯨꯅꯤꯌꯟ ꯃꯤꯅꯤꯁꯇꯔ ꯚꯨꯄꯦꯟꯗ꯭ꯔ ꯌꯥꯗꯕꯅ ꯄꯥꯎꯃꯤꯁꯤꯡꯗ ꯐꯣꯡꯗꯣꯛꯈꯤꯕ ꯋꯥꯐꯝ ꯑꯗꯨꯒꯤ ꯃꯇꯨꯡ ꯏꯟꯅꯗꯤ ꯃꯅꯤꯄꯨꯔꯒꯤ ꯃꯊꯪꯒꯤ ꯆꯤꯐ ꯃꯤꯅꯤꯁꯇꯔ ꯀꯅꯥꯅ ꯑꯣꯏꯒꯗꯒꯦ ꯍꯥꯏꯕ ꯋꯥꯍꯪꯁꯤ ꯍꯪꯗꯕ ꯌꯥꯔꯛꯇ꯭ꯔꯦ꯫ ꯃꯔꯝꯗꯤ ꯅꯨꯃꯤꯠ ꯑꯗꯨꯗ ꯄꯥꯎꯃꯤꯁꯤꯡꯗ ꯌꯨꯅꯤꯌꯟ ꯃꯤꯅꯤꯁꯇꯔꯅ ꯐꯣꯡꯗꯣꯛꯈ꯭ꯔꯤꯕꯗꯨ ꯕꯤꯖꯦꯄꯤꯒꯤ ꯑꯣꯏꯅ ꯀꯅꯥꯅ ꯆꯤꯐ ꯃꯤꯅꯤꯁꯇꯔ ꯑꯣꯏꯒꯗꯒꯦ ꯍꯥꯏꯕꯗꯨ ꯄꯥꯔꯇꯤ ꯑꯁꯤꯒꯤ ꯄꯥꯔꯂꯤꯌꯥꯃꯦꯟꯇꯔꯤ ꯕꯣꯔꯗꯅ ꯂꯦꯞꯀꯅꯤ ꯍꯥꯏꯕꯅꯤ꯫ ꯃꯁꯤꯅ ꯇꯥꯛꯂꯤꯕꯗꯤ ꯍꯧꯖꯤꯛ ꯄꯥꯡꯊꯣꯛꯂꯒꯗꯕ ꯃꯤꯈꯜ ꯑꯁꯤꯒꯤ ꯐꯦꯁ ꯑꯅꯤꯃꯛꯇ ꯕꯤꯖꯦꯄꯤꯅ ꯃꯈꯣꯏꯒꯤ ꯃꯤꯔꯦꯞ ꯂꯣꯏꯅ ꯊꯥꯗꯣꯛꯂꯒꯁꯨ ꯑꯦꯕꯁꯣꯂꯨꯠ ꯃꯦꯖꯣꯔꯤꯇꯤ ꯐꯪꯗꯨꯅ ꯂꯩꯉꯥꯛ ꯁꯦꯝꯗꯨꯅ ꯄꯥꯏꯔꯒꯅꯤ ꯍꯥꯏꯔꯒꯁꯨ ꯀꯅꯥꯗ ꯂꯩꯉꯥꯛꯇꯨ ꯂꯨꯆꯤꯡꯍꯟꯒꯅꯤ ꯍꯥꯏꯕꯁꯤ ꯂꯩꯈꯥꯏ ꯇꯥꯗ꯭ꯔꯤ ꯍꯥꯏꯕꯅꯤ꯫ ꯄꯥꯔꯇꯤꯒꯤ ꯃꯥꯏꯀꯩꯗꯒꯤ ꯆꯨꯡꯁꯤꯟꯅꯕ ꯂꯩꯉꯥꯛ ꯑꯁꯤꯕꯨ ꯆꯍꯤ 5 ꯌꯧꯅ ꯀꯤꯟꯊꯔꯛꯍꯟꯗꯅ ꯄꯤꯔꯥꯏ ꯉꯥꯛꯇꯨꯅ ꯄꯨꯊꯖꯔꯛꯈꯤꯕ ꯃꯤꯑꯣꯏ ꯑꯁꯤꯅ ꯑꯗꯨꯃꯛ ꯑꯣꯏꯈꯤꯒꯅꯤ ꯍꯥꯏꯕ ꯋꯥꯐꯝꯁꯨ ꯗꯣꯡ ꯂꯣꯛꯅ ꯍꯥꯏꯗꯣꯛꯇ꯭ꯔꯤ꯫ ꯆꯤꯐ ꯃꯤꯅꯤꯁꯇꯔꯒꯤ ꯋꯥꯐꯝꯗꯤ ꯄꯥꯔꯇꯤꯒꯤ ꯄꯥꯔꯂꯤꯌꯥꯃꯦꯟꯇꯔꯤ ꯕꯣꯔꯗꯅ ꯂꯦꯞꯀꯅꯤ ꯍꯥꯏꯗꯨꯅ ꯏꯟꯁꯤꯟꯈ꯭ꯔꯒ ꯊꯥꯡꯖꯤꯟꯈ꯭ꯔꯒ ꯍꯣꯡꯕ ꯆꯥꯎꯕ ꯑꯃꯅ, ꯕꯣꯔꯗꯅ ꯂꯦꯞꯀꯅꯤ ꯍꯥꯏꯗꯨꯅ ꯏꯟꯁꯤꯟꯈ꯭ꯔꯒ ꯊꯥꯡꯖꯤꯟꯈ꯭ꯔꯒ ꯍꯣꯡꯕ ꯆꯥꯎꯕ ꯑꯃꯅ ꯑꯣꯏꯔꯒꯅꯤ ꯍꯥꯏꯗꯨꯅ ꯍꯦꯛꯇ ꯍꯥꯏꯗꯣꯛꯄ ꯉꯝꯗ꯭ꯔꯤꯕ ꯆꯤꯟꯂꯩ ꯏꯐꯥ ꯐꯥꯖꯤꯟꯕꯗꯧꯅ ꯇꯧꯈ꯭ꯔꯤꯕ ꯀꯔꯤꯒꯤꯅꯣ? ꯃꯁꯤꯕꯨ ꯕꯤꯖꯦꯄꯤꯒꯤ ꯆꯤꯐ ꯃꯤꯅꯤꯁꯇꯔꯤꯌꯦꯜ ꯀꯦꯟꯗꯤꯗꯦꯠ ꯄꯨꯊꯣꯛꯇ꯭ꯔꯤꯕꯁꯤꯒꯤ ꯑꯣꯏꯒꯗ꯭ꯔꯥ? ꯑꯗꯨꯕꯨ ꯁꯤꯠ ꯌꯥꯝꯅ ꯐꯪꯗꯨꯅ ꯃꯊꯪꯒꯤ ꯂꯩꯉꯥꯛꯁꯨ ꯈꯨꯠꯋꯥꯏꯅꯔꯒꯅꯤ ꯍꯥꯏꯔꯤꯕ ꯄꯥꯔꯇꯤ ꯑꯁꯤꯅ ꯆꯤꯐ ꯃꯤꯅꯤꯁꯇꯔꯤꯌꯦꯜ ꯀꯦꯟꯗꯤꯗꯦꯠ ꯄꯨꯊꯣꯛꯄꯁꯨ ꯉꯝꯗ꯭ꯔꯤꯕ, ꯃꯊꯪꯗꯗꯤ ꯃꯍꯥꯛꯅ ꯑꯣꯏꯔꯒꯅꯤ ꯍꯥꯏꯅ ꯃꯥꯡꯖꯧꯅꯅ ꯍꯥꯏꯗꯣꯛꯄ ꯉꯝꯗ꯭ꯔꯤꯕ ꯀꯔꯤꯒꯤꯅꯣ? ꯍꯧꯖꯤꯛ ꯆꯤꯐ ꯃꯤꯅꯤꯁꯇꯔ ꯑꯣꯏꯔꯤꯕ ꯃꯤꯑꯣꯏ ꯑꯁꯤ ꯃꯍꯥꯛꯀꯤ ꯑꯦꯁꯦꯝꯕ꯭ꯂꯤ ꯀꯟꯁꯇꯤꯇꯨꯌꯦꯟꯁꯤꯗꯒꯤ ꯃꯥꯏ ꯄꯥꯛꯂꯛꯂꯣꯏ ꯍꯥꯏꯅ ꯈꯟꯕꯗꯒꯤꯔꯥ? ꯃꯁꯤꯃꯛꯇꯤ ꯑꯣꯏꯔꯝꯒꯅꯤ ꯊꯥꯖꯗꯦ, ꯃꯔꯝꯗꯤ ꯃꯍꯥꯛꯀꯤ ꯑꯦꯁꯦꯝꯕ꯭ꯂꯤ ꯁꯦꯒꯃꯦꯟꯗ ꯃꯍꯥꯛꯀ ꯂꯝꯕꯥ ꯇꯧꯒꯗꯧꯔꯤꯕ ꯑꯁꯤ ꯑꯣꯄꯣꯖꯤꯁꯟ ꯀꯣꯡꯒ꯭ꯔꯦꯁꯀꯤ ꯃꯤꯔꯦꯞ ꯑꯣꯏꯔꯕꯁꯨ ꯁꯨꯞꯅꯇꯒꯤ ꯀꯦꯟꯗꯤꯗꯦꯠ ꯑꯃꯈꯛꯇꯅꯤ꯫ ꯆꯞ ꯆꯥꯕꯕꯨꯗꯤ ꯃꯤꯈꯜꯒꯤ ꯔꯤꯖꯜꯠ ꯂꯥꯎꯊꯣꯔꯛꯂꯕ ꯃꯇꯨꯡꯗ ꯈꯪꯒꯗꯕꯅꯤ꯫ ꯑꯗꯨꯕꯨ ꯃꯍꯥꯛꯅ ꯃꯥꯏ ꯄꯥꯛꯀꯅꯤ ꯍꯥꯏꯕꯒꯤ ꯊꯥꯖꯕꯗꯤ ꯌꯥꯝꯅ ꯆꯥꯎꯅ ꯂꯩꯔꯤ꯫ ꯑꯗꯨꯕꯨ ꯃꯍꯥꯛꯅ ꯃꯥꯏ ꯄꯥꯛꯂꯛꯂꯒꯗꯤ ꯆꯤꯐ ꯃꯤꯅꯤꯁꯇꯔ ꯁꯣꯏꯗꯅ ꯑꯣꯏꯔꯒꯅꯤ ꯍꯥꯏꯕ ꯋꯥꯐꯝꯗꯤ ꯄꯥꯔꯇꯤꯒꯤ ꯃꯥꯏꯀꯩꯗꯒꯤ ꯐꯣꯡꯗꯣꯛꯄ ꯉꯝꯗ꯭ꯔꯦ꯫ ꯃꯁꯤꯒꯤ ꯃꯔꯝ ꯃꯔꯣꯟ ꯃꯔꯣꯟ ꯂꯩꯔꯝꯒꯅꯤ, ꯃꯔꯝꯁꯤꯡ ꯂꯩꯕꯗꯒꯤ ꯍꯥꯏꯗꯣꯛꯄ ꯉꯝꯗꯕꯅꯤ꯫ ꯃꯔꯝꯁꯤꯡ ꯑꯗꯨꯒꯤ ꯃꯅꯨꯡꯗ ꯊꯦꯡꯅꯒꯗꯧꯔꯤꯕ ꯇꯥꯡꯀꯛ ꯑꯅꯤꯒꯤ ꯃꯤꯈꯜꯁꯤꯡ ꯑꯁꯤꯁꯨ ꯌꯥꯎꯔꯝꯕ ꯌꯥꯔꯤꯕꯅꯤ꯫ ꯑꯗꯨꯕꯨ ꯏꯁꯝ ꯁꯝꯕꯗ ꯂꯩꯕꯥꯛ ꯑꯄꯨꯟꯕꯒꯤ ꯑꯣꯏꯅ ꯄꯥꯡꯊꯣꯛꯈꯤꯕ ꯍꯧꯈꯤꯕ ꯄꯥꯔꯂꯤꯌꯥꯃꯦꯟꯠ ꯃꯤꯈꯜ ꯑꯅꯤꯗꯗꯤ ꯅꯔꯦꯟꯗ꯭ꯔ ꯃꯣꯗꯤꯕꯨ ꯄ꯭ꯔꯥꯏꯝ ꯃꯤꯅꯤꯁꯇꯔꯤꯌꯦꯜ ꯀꯦꯟꯗꯤꯗꯦꯠ ꯑꯣꯏꯅ ꯆꯨꯡꯒꯣꯏꯗꯧꯅ ꯄꯨꯊꯣꯛꯂꯒ ꯃꯤꯈꯜ ꯊꯦꯡꯅꯈꯤꯕꯅꯤ꯫ ꯃꯤꯈꯜ ꯑꯅꯤꯃꯛꯇ BJPꯅ ꯃꯃꯥꯡꯗ ꯑꯃꯨꯛꯇ ꯊꯣꯛꯈꯤꯗ꯭ꯔꯤꯕ ꯃꯑꯣꯡꯗ ꯃꯥꯏ ꯄꯥꯛꯈꯤꯕꯅꯤ꯫ ꯑꯗꯨꯕꯨ ꯑꯗꯨꯒꯨꯝꯕ ꯊꯧꯗꯣꯛ ꯑꯗꯨ ꯃꯅꯤꯄꯨꯔꯗꯅ ꯊꯣꯔꯛꯀꯅꯤ ꯍꯥꯏꯗꯨꯅ ꯆꯤꯟꯗ ꯍꯥꯏꯖꯔꯒꯁꯨ ꯄꯨꯛꯅꯤꯡ ꯂꯨꯝꯂꯕ ꯐꯤꯕꯝ ꯑꯃꯗꯤ ꯑꯣꯏꯍꯟꯕ ꯉꯝꯗ꯭ꯔꯤꯕꯅꯤ꯫ ꯃꯁꯤꯅ BJPꯒꯤ ꯋꯥꯅꯤ, ꯀꯣꯡꯒ꯭ꯔꯦꯁ ꯂꯣꯝꯗ ꯌꯦꯡꯂꯨꯔꯒꯅ ꯀꯝꯗꯧꯕ? ꯆꯤꯐ ꯃꯤꯅꯤꯁꯇꯔꯤꯌꯦꯜ ꯀꯦꯟꯗꯤꯗꯦꯠꯀꯤ ꯃꯇꯥꯡꯗꯗꯤ ꯆꯞ ꯃꯥꯟꯅꯔꯤ꯫ ꯁꯥꯡꯂꯕ ꯆꯍꯤ 15 ꯆꯤꯐ ꯃꯤꯅꯤꯁꯇꯔ ꯑꯣꯏꯗꯨꯅ ꯂꯩꯉꯥꯛ ꯄꯥꯏꯔꯛꯈ꯭ꯔꯕ ꯃꯤꯑꯣꯏꯁꯤꯅ ꯆꯤꯐ ꯃꯤꯅꯤꯁꯇꯔ ꯑꯣꯏꯒꯅꯤ ꯅꯠꯇ꯭ꯔꯒꯅ ꯃꯍꯥꯛꯅ ꯄꯥꯔꯇꯤ ꯑꯁꯤꯒꯤ ꯆꯤꯐ ꯃꯤꯅꯤꯁꯇꯔꯤꯌꯦꯜ ꯀꯦꯟꯗꯤꯗꯦꯠꯅꯤ ꯍꯥꯏꯗꯨꯅ ꯃꯈꯧ ꯐꯣꯡꯅ ꯂꯥꯎꯊꯣꯛꯇꯨꯅ ꯀꯦꯝꯄꯦꯟ ꯆꯠꯊꯔꯛꯄ ꯉꯝꯗ꯭ꯔꯦ꯫ ꯄꯥꯔꯇꯤꯁꯤꯒꯤ ꯃꯅꯨꯡꯗꯁꯨ ꯆꯞ ꯃꯥꯟꯅꯕ ꯂꯤꯗꯔꯁꯤꯞꯀꯤ ꯀ꯭ꯔꯥꯏꯁꯤꯁ ꯃꯥꯌꯣꯛꯅꯔꯤ ꯍꯥꯏꯕꯗ ꯍꯦꯟꯅ ꯍꯥꯏꯖꯤꯟꯕ ꯑꯔꯥꯟꯕ ꯑꯣꯏꯒꯗ꯭ꯔꯥ? ꯇꯔꯝ ꯑꯍꯨꯝꯂꯛ ꯆꯤꯐ ꯃꯤꯅꯤꯁꯇꯔ ꯑꯣꯏꯔꯛꯈ꯭ꯔꯕ ꯃꯤꯑꯣꯏ ꯑꯃꯅ ꯃꯊꯪꯗꯁꯨ ꯃꯍꯥꯛꯅ ꯆꯤꯐ ꯃꯤꯅꯤꯁꯇꯔ ꯑꯣꯏꯒꯅꯤ ꯍꯥꯏꯗꯣꯛꯆꯕ ꯉꯝꯗ꯭ꯔꯤꯕ ꯀꯔꯤꯒꯤꯅꯣ? ꯃꯍꯥꯛꯀꯤ ꯄꯥꯔꯇꯤꯒꯤ ꯃꯥꯏꯀꯩꯗꯒꯤꯁꯨ ꯃꯍꯥꯛ ꯑꯣꯏꯍꯜꯂꯒꯅꯤ ꯍꯥꯏꯔꯛꯄ ꯀꯔꯤꯒꯤ ꯉꯝꯗ꯭ꯔꯤꯕꯅꯣ? ꯑꯗꯨꯒ ꯑꯇꯣꯞꯄ ꯄꯥꯔꯇꯤꯁꯤꯡꯗ ꯌꯦꯡꯂꯨꯔꯒꯅ NPP, JDU, NPF, RPI ꯑꯃꯁꯨꯡ ꯁꯤꯕ ꯁꯦꯅꯥꯒꯤꯅ ꯀꯝꯗꯧꯕ? ꯄꯥꯔꯇꯤꯁꯤꯡꯁꯤꯅ ꯃꯤꯔꯦꯞ 40 ꯍꯦꯟꯅ ꯄꯨꯊꯣꯛꯄ ꯌꯥꯎꯔꯒꯁꯨ ꯆꯤꯐ ꯃꯤꯅꯤꯁꯇꯔꯤꯌꯦꯜ ꯀꯦꯟꯗꯤꯗꯦꯠ ꯑꯃꯃꯝ ꯄꯨꯊꯣꯔꯛꯇꯨꯅ ꯃꯁꯤꯒꯤ ꯕꯦꯅꯔ ꯃꯈꯥꯗ ꯏꯂꯦꯛꯁꯟ ꯀꯦꯝꯄꯦꯟ ꯆꯠꯊꯕ ꯉꯝꯅꯔꯛꯇ꯭ꯔꯤꯕ ꯀꯔꯤꯒꯤꯅꯣ? ꯃꯁꯤꯒꯤꯁꯨ ꯃꯥꯒꯤ ꯃꯥꯒꯤ ꯑꯣꯏꯕ ꯃꯥꯟꯅꯗꯕ ꯃꯔꯝꯁꯤꯡ ꯁꯣꯏꯗꯅ ꯂꯩꯒꯅꯤ꯫ ꯑꯗꯨꯕꯨ ꯍꯟꯗꯛꯀꯤ ꯃꯤꯈꯜ ꯑꯁꯤꯗꯗꯤ ꯄꯥꯔꯇꯤ ꯑꯃꯠꯇꯅ ꯆꯤꯐ ꯃꯤꯅꯤꯁꯇꯔꯤꯌꯦꯜ ꯀꯦꯟꯗꯤꯗꯦꯠꯁꯦ ꯄꯨꯊꯣꯛꯄ ꯉꯝꯗ꯭ꯔꯦ꯫ ꯑꯗꯨꯝ ꯑꯣꯏꯅꯃꯛ ꯃꯁꯤ ꯄꯨꯊꯣꯛꯅꯗꯦ ꯍꯥꯏꯗꯨꯅ ꯃꯤꯈꯜ ꯃꯇꯨꯡꯒꯤ ꯔꯤꯖꯜꯠ ꯂꯥꯎꯊꯣꯛꯂꯛꯂꯒ ꯆꯤꯐ ꯃꯤꯅꯤꯁꯇꯔ ꯂꯩꯇꯕꯗꯤ ꯌꯥꯔꯣꯏ꯫ ꯑꯃ ꯅꯠꯇ꯭ꯔꯒꯅ ꯑꯃꯗꯤ ꯁꯣꯏꯗꯅ ꯂꯥꯛꯀꯅꯤ꯫ ꯑꯗꯨꯒꯤꯁꯨ ꯃꯊꯛꯇ ꯚꯣꯠ ꯍꯥꯏꯕꯁꯤꯗꯤ ꯇꯝꯕ ꯉꯝꯕ ꯅꯠꯇꯦ꯫ ꯈꯜꯂꯨꯕꯅ ꯑꯃ ꯊꯣꯔꯛꯄ, ꯑꯣꯏꯔꯛꯄꯅ ꯑꯃ ꯑꯣꯏꯊꯣꯛꯂꯣꯏ ꯍꯥꯏꯕꯁꯨ ꯌꯥꯔꯨꯕ ꯅꯠꯇ꯭ꯔꯦ꯫ ꯄꯨꯝꯅꯃꯛ ꯂꯥꯎꯊꯣꯔꯛꯀꯗꯕ ꯔꯤꯖꯜꯠꯀꯤ ꯃꯈꯥ ꯄꯣꯟꯒꯗꯧꯔꯤꯕꯅꯤ꯫ ꯃꯔꯝ ꯑꯁꯤꯅ ꯍꯧꯖꯤꯛ ꯐꯥꯎꯕꯗꯗꯤ ꯃꯊꯪꯒꯤ ꯆꯤꯐ ꯃꯤꯅꯤꯁꯇꯔ ꯀꯅꯥꯅ ꯑꯣꯏꯒꯅꯤ ꯍꯥꯏꯕꯁꯤ ꯑꯃꯝꯕ ꯋꯥꯡ ꯑꯗꯨꯃꯛ ꯑꯣꯏꯔꯦ꯫ ꯃꯈꯥ ꯇꯥꯔꯛꯄ ꯑꯇꯣꯞꯄ ꯄꯥꯎ ꯑꯃꯗꯅ, ꯔꯦꯞ ꯀꯦꯁꯇ UP ꯀꯣꯞꯀꯤ ꯃꯥꯌꯣꯛꯇ ꯋꯥꯟꯇꯦꯗ ꯅꯣꯇꯤꯁ ꯏꯁꯨ ꯇꯧꯈ꯭ꯔꯦ꯫ ꯁꯦꯛꯁꯨꯑꯦꯜ ꯑꯦꯁꯣꯜꯠ ꯆꯠꯊꯈꯤꯕꯒꯤ ꯃꯔꯥꯜꯗ ꯍꯧꯈꯤꯕ ꯆꯍꯤꯒꯤ ꯗꯤꯁꯦꯝꯕꯔꯗ ꯕꯨꯛ ꯇꯧꯈꯤꯕ ꯄꯨꯂꯤꯁ ꯀꯣꯟꯁꯇꯦꯕꯜ ꯑꯃ ꯐꯥꯅꯅꯕꯒꯤꯗꯃꯛꯇ ꯃꯣꯔꯥꯗꯥꯕꯥꯗ ꯄꯨꯂꯤꯁꯅ ꯋꯥꯟꯇꯦꯗ ꯅꯣꯇꯤꯁ ꯑꯃ ꯏꯁꯨ ꯇꯧꯈ꯭ꯔꯦ꯫ ꯃꯁꯥꯒꯤ ꯆꯍꯤ 26 ꯁꯨꯔꯕꯤ ꯔꯦꯞ ꯚꯤꯛꯇꯤꯝ ꯑꯗꯨ ꯄꯨꯂꯤꯁ ꯀꯣꯟꯁꯇꯦꯕꯜ ꯑꯃꯅ ꯆꯍꯤ ꯑꯃꯔꯣꯝ ꯆꯨꯞꯅ ꯁꯦꯛꯁꯨꯑꯦꯜ ꯑꯦꯁꯣꯜꯠ ꯆꯠꯊꯔꯛꯈꯤ ꯍꯥꯏꯔꯤ꯫ ꯄꯨꯂꯤꯁ ꯀꯣꯟꯁꯇꯦꯕꯜ ꯑꯁꯤꯒꯤ ꯄꯣꯛꯅꯐꯝ ꯗꯤꯁꯇ꯭ꯔꯤꯛ ꯕꯔꯦꯂꯤꯗ ꯂꯩꯕ ꯁꯨꯚꯥꯁ ꯅꯒꯔ ꯄꯨꯂꯤꯁ ꯁ꯭ꯇꯦꯁꯟꯗ ꯑꯦꯔꯦꯁ ꯑꯦꯄ꯭ꯂꯤꯀꯦꯁꯟ ꯑꯃ ꯊꯥꯈ꯭ꯔꯦ꯫ ꯑꯦꯀ꯭ꯌꯨꯁ ꯀꯣꯟꯁꯇꯦꯕꯜ ꯑꯁꯤ ꯃꯌꯨꯝ ꯄꯥꯜꯂꯦ ꯑꯃꯁꯨꯡ ꯑꯉꯥꯡ ꯑꯃ ꯂꯩꯔꯦ꯫ ꯃꯍꯥꯛ ꯍꯟꯗꯛꯇ ꯕꯥꯜꯂꯤꯌꯥ ꯗꯤꯁꯇ꯭ꯔꯤꯛꯇ ꯇ꯭ꯔꯥꯟꯁꯐꯔ ꯇꯧꯈꯤ꯫ ꯑꯦꯀ꯭ꯌꯨꯁ ꯑꯁꯤꯅ ꯃꯍꯥꯛꯄꯨ ꯃꯇꯝ ꯁꯥꯡꯅ ꯁꯦꯛꯁꯨꯑꯦꯜ ꯑꯦꯁꯣꯜꯠ ꯆꯠꯊꯈꯤ ꯍꯥꯏꯅ ꯚꯤꯛꯇꯤꯝꯅ ꯃꯔꯥꯜ ꯁꯤꯗꯨꯅ ꯀꯝꯄ꯭ꯂꯦꯟ ꯇꯧꯕꯗꯒꯤ ꯃꯁꯥꯒꯤ ꯆꯍꯤ 31 ꯁꯨꯔꯕ ꯀꯣꯟꯁꯇꯦꯕꯜ ꯑꯗꯨꯒꯤ ꯃꯥꯌꯣꯛꯇ ꯃꯣꯔꯥꯗꯥꯕꯥꯗꯇ FIR ꯑꯃ ꯐꯥꯏꯜ ꯇꯧꯈꯤ꯫ ꯀꯝꯄ꯭ꯂꯦꯟ ꯑꯗꯨꯗ ꯀꯔꯤꯒꯨꯝꯕ ꯅꯨꯄꯤ ꯑꯗꯨꯅ ꯋꯥꯐꯝ ꯑꯗꯨ ꯑꯇꯩ ꯃꯤꯑꯣꯏꯁꯤꯡꯗ ꯍꯥꯏꯗꯣꯛꯂꯕꯗꯤ ꯃꯍꯥꯛꯄꯨ ꯍꯥꯠꯀꯅꯤ ꯍꯥꯏꯅ ꯀꯣꯟꯁꯇꯦꯕꯜ ꯑꯗꯨꯅ ꯀꯤꯍꯟꯈꯤ ꯍꯥꯏꯅꯁꯨ ꯄꯟꯈꯤ꯫ ꯄꯦꯔꯥꯃꯦꯗꯤꯛ ꯑꯃ ꯑꯣꯏꯔꯤꯕ ꯔꯦꯞ ꯚꯤꯛꯇꯤꯝ ꯑꯁꯤꯅ ꯃꯍꯥꯛꯀꯤ ꯀꯝꯄ꯭ꯂꯦꯟ ꯑꯗꯨꯗ ꯃꯈꯥ ꯇꯥꯅ ꯍꯥꯏꯈꯤ ꯃꯗꯨꯗꯤ ꯀꯣꯟꯁꯇꯦꯕꯜ ꯑꯗꯨꯅ ꯑꯍꯥꯟꯕꯗ ꯃꯍꯥꯛꯄꯨ ꯒꯟ ꯄꯣꯏꯟꯠꯇ ꯔꯦꯞ ꯇꯧꯈꯤ꯫ ꯃꯗꯨ ꯃꯍꯥꯛꯅ ꯆꯍꯤ 2ꯒꯤ ꯃꯃꯥꯡꯗ ꯅꯨꯄꯤ ꯑꯗꯨꯒꯤ ꯃꯌꯨꯝꯗ ꯃꯍꯥꯛꯄꯨ ꯀꯨꯝꯖꯥ 2019ꯗ ꯊꯣꯛꯈꯤꯕ ꯑꯇꯣꯞꯄ ꯅꯨꯄꯥ ꯑꯃꯒꯤ ꯃꯥꯌꯣꯛꯇ ꯔꯦꯞ ꯑꯃꯁꯨꯡ ꯅꯝꯗꯨꯅ ꯂꯥꯏꯃꯤꯡ ꯂꯧꯕꯒ ꯃꯔꯤ ꯂꯩꯅꯕ IPCꯒꯤ ꯁꯦꯛꯁꯟꯁꯤꯡꯒꯤ ꯃꯈꯥꯗ ꯐꯥꯏꯜ ꯇꯧꯕ ꯀꯝꯄ꯭ꯂꯦꯟ ꯑꯃꯒ ꯃꯔꯤ ꯂꯩꯅꯅ ꯋꯥꯍꯪ ꯄꯥꯎꯍꯪ ꯇꯧꯅꯅꯕꯒꯤ ꯃꯤꯡꯗ ꯂꯥꯛꯈꯤꯕ ꯃꯇꯝꯗ ꯊꯣꯛꯈꯤꯕꯅꯤ꯫ ꯄꯨꯂꯤꯁ ꯀꯝꯄ꯭ꯂꯦꯟ ꯑꯗꯨꯒꯤ ꯃꯇꯨꯡ ꯏꯟꯅ ꯅꯨꯄꯤ ꯑꯁꯤꯅ ꯃꯃꯥꯡꯗ ꯃꯃꯤꯡ ꯂꯣꯠꯄ ꯅꯨꯄꯥ ꯑꯃꯒꯤ ꯃꯥꯌꯣꯛꯇ ꯔꯦꯞꯀꯤ ꯀꯝꯄ꯭ꯂꯦꯟ ꯇꯧꯔꯛꯈꯤ ꯑꯃꯁꯨꯡ ꯂꯨꯍꯣꯡꯒꯅꯤ ꯍꯥꯏꯅ ꯊꯥꯖꯍꯜꯂꯕ ꯃꯇꯨꯡꯗ ꯃꯍꯥꯛꯄꯨ ꯔꯦꯞ ꯇꯧꯈꯤ ꯍꯥꯏꯅ ꯃꯔꯥꯜ ꯁꯤꯈꯤ꯫ ꯃꯗꯨꯒꯤ ꯃꯇꯨꯡꯗ ꯅꯨꯄꯤ ꯑꯁꯤꯅ ꯅꯨꯄꯥ ꯑꯗꯨꯒꯤ ꯑꯁꯦꯡꯕ ꯃꯃꯤꯡ ꯈꯪꯂꯛꯈꯤꯕꯅꯤ꯫ ꯔꯥꯖꯁꯊꯥꯟꯗ ꯀꯥꯔ ꯇꯨꯔꯦꯜꯗ ꯇꯥꯁꯤꯟꯕꯗ ꯕꯥꯔꯨꯗ ꯌꯥꯎꯅ ꯃꯥꯄꯟ ꯁꯤꯔꯦ꯫ ꯔꯥꯖꯁꯊꯥꯟꯒꯤ ꯀꯣꯇꯥ ꯗꯤꯁꯇ꯭ꯔꯤꯛꯇ ꯉꯁꯤ ꯀꯥꯔ ꯑꯃ ꯆꯝꯕꯜ ꯇꯨꯔꯦꯜꯗ ꯇꯥꯁꯤꯟꯕꯗꯒꯤ ꯂꯨꯍꯣꯡꯕꯒꯤ ꯕꯔ ꯌꯥꯎꯅ ꯂꯨꯍꯣꯡꯕ ꯆꯠꯄ ꯃꯤꯑꯣꯏ ꯃꯥꯄꯟ ꯁꯤꯔꯦ ꯍꯥꯏꯅ ꯄꯨꯂꯤꯁꯅ ꯐꯣꯡꯗꯣꯛꯈ꯭ꯔꯦ꯫ ꯃꯈꯣꯏ ꯃꯙ꯭ꯌ ꯄ꯭ꯔꯗꯦꯁ ꯇꯝꯅ ꯆꯠꯄꯒꯤ ꯂꯝꯕꯤꯗ ꯊꯧꯗꯣꯛ ꯑꯗꯨ ꯉꯁꯤ ꯑꯌꯨꯛ ꯑꯉꯟꯕꯗ ꯀꯣꯇꯥꯒꯤ ꯅꯌꯥꯄꯨꯔ ꯄꯨꯂꯤꯁ ꯁ꯭ꯇꯦꯁꯟ ꯑꯦꯔꯤꯌꯥꯗ ꯊꯣꯛꯈꯤꯕꯅꯤ ꯍꯥꯏꯅꯁꯨ ꯄꯨꯂꯤꯁꯅ ꯐꯣꯡꯗꯣꯛꯂꯤ꯫ ꯀꯣꯇꯥꯒꯤ ꯁꯨꯄꯔꯤꯟꯇꯦꯟꯗꯦꯟꯠ ꯑꯣꯐ ꯄꯨꯂꯤꯁ ꯁꯤꯇꯤ ꯀꯦꯁꯔ ꯁꯤꯡ ꯁꯦꯈꯥꯋꯠꯅ ꯐꯣꯡꯗꯣꯔꯛꯄ ꯃꯇꯨꯡ ꯏꯟꯅ ꯀꯥꯔ ꯑꯗꯨ ꯆꯝꯕꯜ ꯇꯨꯔꯦꯜꯒꯤ ꯃꯊꯛꯇ ꯁꯥꯕ ꯊꯣꯡ ꯑꯃ ꯂꯥꯜꯂꯛꯄꯗ ꯗ꯭ꯔꯥꯏꯚꯔꯅ ꯀꯟꯇ꯭ꯔꯣꯜ ꯉꯝꯍꯧꯗꯕꯗꯒꯤ ꯇꯨꯔꯦꯜ ꯑꯗꯨꯗ ꯇꯥꯁꯤꯟꯈꯤꯕꯅꯤ꯫ ꯃꯍꯥꯛꯅ ꯍꯥꯏꯈꯤ, ꯄꯨꯂꯤꯁꯅ ꯊꯧꯗꯣꯛ ꯑꯗꯨꯒꯤ ꯄꯥꯎ ꯑꯌꯨꯛ ꯄꯨꯡ 7:40ꯔꯣꯝ ꯇꯥꯕꯗ ꯐꯪꯈꯤ ꯑꯃꯗꯤ ꯄꯥꯎ ꯍꯦꯛ ꯐꯪꯕꯒ ꯃꯤ ꯀꯟꯕꯒꯤ ꯊꯕꯛ ꯆꯠꯊꯈꯤ꯫ ꯑꯍꯥꯟꯕꯗ ꯃꯈꯣꯏꯅ ꯏꯁꯤꯡ ꯃꯅꯨꯡꯗ ꯐꯤꯠ 7-8ꯂꯣꯝ ꯂꯨꯅ ꯂꯨꯞꯇꯨꯅ ꯂꯩꯔꯝꯕ ꯀꯥꯔ ꯑꯗꯨꯗꯒꯤ ꯑꯁꯤꯕ ꯍꯛꯆꯥꯡ ꯇꯔꯦꯠ ꯐꯪꯈꯤ ꯑꯃꯗꯤ ꯃꯇꯨꯡꯗ ꯑꯇꯣꯞꯄ ꯑꯁꯤꯕ ꯍꯛꯆꯥꯡ ꯑꯅꯤ ꯑꯃꯁꯨ ꯃꯈꯥ ꯇꯥꯅ ꯐꯪꯈꯤ ꯍꯥꯏꯅ ꯃꯍꯥꯛꯅ ꯐꯣꯡꯗꯣꯛꯂꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫